ꯑꯉꯥꯎꯕ ꯅꯨꯡꯁꯤꯠ ꯑꯃꯒꯨꯝ ꯏꯉꯥꯎ ꯉꯥꯎꯅ ꯄꯥꯏꯁꯤꯜꯂꯛꯄ ꯅꯨꯡꯁꯤꯕ꯫ ꯍꯦꯟꯃꯟꯅꯁꯨ ꯍꯦꯜꯂꯤꯗ ꯂꯝꯍꯦꯟꯕ ꯈꯣꯏꯃꯨ꯫ ꯈꯣꯏꯃꯨ, ꯅꯪꯒꯤ ꯅꯠꯇ꯭ꯔꯠꯂꯥ? ꯀꯣꯜ ꯄꯥꯏꯔꯛꯇꯦ, ꯈꯣꯟꯖꯦꯜ ꯇꯥꯗ꯭ꯔꯤ ꯍꯥꯏꯗꯨꯅꯁꯨ ꯑꯍꯤꯡꯁꯤꯗ ꯍꯦꯛꯇ ꯄꯥꯏꯔꯛꯄ꯫ ꯑꯉꯛꯄꯁꯤꯡꯒꯤ ꯂꯛꯇ ꯉꯁꯤꯒꯤ ꯃꯤꯀꯨꯞ ꯑꯁꯤꯁꯨ ꯌꯥꯎꯔꯔꯦ꯫ ꯃꯄꯨꯟꯁꯤꯒꯤ ꯑꯃꯨꯛꯇ ꯇꯧꯗ꯭ꯔꯤꯕ ꯊꯕꯛꯅꯤ, ꯅꯨꯡꯗꯥꯡꯗ ꯅꯨꯄꯥ ꯑꯃꯒ ꯎꯅꯕ, ꯑꯗꯨꯁꯨ ꯃꯌꯨꯝꯃꯛꯇ꯫ ꯃꯥꯕꯨ ꯏꯌꯥ ꯌꯥꯕꯤꯅꯤ ꯈꯟꯕ꯭ꯔꯥ ꯍꯥꯏꯅꯕꯨ ꯆꯩꯁꯤꯔꯥ? ꯅꯨꯡꯁꯤꯕꯅ ꯉꯥꯎꯔꯕ꯭ꯔꯥ ꯅꯪꯕꯨ ꯍꯥꯏꯁꯤꯔꯥ? ꯅꯨꯡꯁꯤꯅ ꯏꯉꯥꯎ ꯉꯥꯎꯅ ꯂꯩꯔꯤꯉꯩ ꯉꯥꯟꯕ ꯑꯃꯨꯛꯁꯨ ꯍꯪꯖꯤꯜꯂꯛꯏ꯫ ꯀꯣꯜ ꯄꯥꯏꯗꯦ꯫ ꯅꯨꯡꯁꯤ ꯒ꯭ꯌꯥꯟ ꯂꯥꯛꯂꯒꯨꯝ ꯏꯄꯥ ꯄꯥꯈꯠꯅ ꯉꯥꯟꯕꯒꯤ ꯈꯨꯗꯥꯡ ꯇꯥꯞ ꯄꯥꯏꯗꯨꯅ ꯀꯣꯟꯗꯒꯤ ꯀꯨꯝꯊꯔꯛꯏ, ꯑꯗꯨꯒ ꯌꯦꯅꯈꯥꯔꯣꯝꯗ ꯄꯨꯁꯤꯟꯈꯤ꯫ ꯀꯥꯏꯗꯅꯣ ꯕꯦꯝ? ꯀꯩꯅꯣ ꯅꯪꯅ ꯇꯧꯔꯤꯁꯦ? ꯏꯃꯥ ꯍꯣꯏꯅ ꯎꯈ꯭ꯔꯒ ꯑꯩꯕꯨ ꯀꯔꯤꯅꯤ ꯍꯥꯏꯅ ꯈꯟꯗꯧꯔꯤꯒꯦ? ꯃꯈꯨꯠ ꯃꯁꯥꯒ ꯇꯧꯔꯒ ꯁꯨꯛꯇꯣꯛ ꯁꯨꯛꯆꯤꯟꯒ ꯇꯧꯔꯒ ꯉꯥꯡꯂꯛꯄꯅꯤ꯫ ꯉꯥꯟꯕ ꯃꯣꯃꯣꯟꯒ ꯇꯧꯔꯒ ꯌꯦꯡꯗꯨꯅ ꯂꯩ꯫ ꯅꯠꯇꯦ, ꯗꯗꯥꯕꯨ ꯉꯥꯎꯕ꯭ꯔꯕ? ꯆꯠꯅꯩ ꯆꯠꯅꯗꯦ ꯍꯥꯏꯕꯒ ꯈꯪꯗꯕ ꯃꯈꯩ ꯂꯥꯛꯄꯤꯔꯤꯕꯁꯤꯕꯨ? ꯄꯥꯈꯪ ꯑꯃꯅ ꯂꯩꯁꯥꯕꯤ ꯑꯃꯒꯤ ꯌꯨꯝꯗ, ꯑꯗꯨꯁꯨ ꯅꯨꯡꯗꯥꯡ ꯊꯦꯡꯂꯀꯥꯟꯁꯤꯗ ꯆꯪꯂꯛꯄ, ꯁꯤꯕꯨ ꯀꯗꯥꯏꯗ ꯆꯠꯅꯒꯦ? ꯑꯇꯣꯞꯄ ꯂꯝꯗ ꯆꯠꯅꯔꯝꯕ ꯌꯥꯏ, ꯑꯗꯨꯕꯨ ꯃꯅꯤꯄꯨꯔꯁꯤꯗꯗꯤ ꯆꯠꯅꯗꯤꯌꯦ꯫ ꯅꯪꯅ ꯂꯥꯟꯅ ꯈꯟꯈ꯭ꯔꯦ꯫ ꯂꯥꯟꯅ ꯈꯟꯕ ꯍꯥꯏꯕꯗꯤ ꯀꯔꯤ? ꯗꯗꯥ, ꯑꯩ ꯁꯤꯒꯨꯝꯕ ꯃꯑꯣꯡꯁꯦ ꯍꯩꯅꯗꯦ꯫ ꯑꯩꯅ ꯍꯥꯏꯕꯁꯦ ꯍꯥꯟꯅ ꯑꯝꯇ ꯇꯥꯈꯣꯁꯦ꯫ ꯇꯥꯔꯣꯏ ꯑꯝꯇ꯫ ꯇꯥꯗꯕ ꯌꯥꯔꯣꯏ ꯏꯕꯦꯝ꯫ ꯅꯪꯗꯤ ꯑꯩꯅ ꯐꯣꯟ ꯇꯧꯕꯁꯨ ꯄꯥꯏꯗꯦ, ꯃꯦꯁꯦꯖ ꯊꯥꯕꯁꯨ ꯍꯜꯂꯛꯇꯦ꯫ ꯅꯍꯥꯟꯈꯩꯗꯤ ꯑꯗꯨꯃꯥꯏ ꯅꯣꯡꯇ ꯇꯧꯗꯦ꯫ ꯑꯗꯨꯏ ꯄꯥꯈꯠꯄꯒꯤ ꯗꯗꯥꯗꯣ ꯂꯥꯛꯄꯅꯦ꯫ ꯀꯣꯜ ꯄꯥꯏꯔꯛꯇꯦꯗꯅꯕꯨ ꯁꯨꯃꯥꯏꯅ ꯇꯧꯕ ꯍꯧꯅꯕ꯭ꯔꯣ? ꯍꯣꯏꯁꯦ, ꯃꯇꯨꯡ ꯇꯧꯔꯔꯣꯏ꯫ ꯑꯗꯣ ꯀꯩꯒꯤꯅꯣ ꯀꯣꯜ ꯄꯥꯏꯗ꯭ꯔꯤꯗꯣ? ꯐꯤꯂꯝ ꯑꯃ ꯌꯦꯡꯕ꯫ ꯑꯗꯨ ꯅꯨꯡꯉꯥꯏꯕꯗꯨꯗ ꯀꯣꯜ ꯄꯥꯏꯕ ꯇꯜꯂꯕ꯫ ꯀꯤꯔꯨꯞ ꯀꯤꯔꯨꯞ ꯌꯦꯡꯂꯒ ꯍꯥꯏꯔꯛꯄꯗꯨꯗ ꯉꯥꯟꯕ ꯁꯥꯎꯅꯤꯡꯂꯝꯗꯕꯗꯨ ꯈꯪꯁꯥꯎ ꯁꯥꯎꯅꯤꯡꯉꯛꯏ꯫ ꯀꯔꯤꯕ? ꯐꯤꯂꯝ ꯅꯨꯡꯉꯥꯏꯕꯒꯤ ꯑꯩꯒꯤ ꯀꯣꯜ ꯄꯥꯏꯗꯕꯅꯦꯕ? ꯕꯦꯝ, ꯅꯪ ꯐꯨꯔꯥ? ꯐꯨꯕꯤꯌꯣ ꯍꯥꯏꯗꯦ꯫ ꯅꯠꯇꯦ, ꯍꯧꯅꯔꯤꯕ꯭ꯔꯕ ꯅꯪ ꯇꯧꯔꯤꯗꯨꯕꯨ? ꯐꯤꯂꯝ ꯅꯨꯡꯉꯥꯏꯕ ꯑꯃ ꯌꯦꯡꯈ꯭ꯔꯗꯤ ꯑꯩꯒꯁꯦ ꯍꯦꯛꯇ ꯀꯥꯎꯕ꯭ꯔꯕ? ꯑꯗꯨꯏ ꯅꯠꯇꯦ, ꯐꯤꯂꯝꯗꯣ ꯂꯣꯏꯗꯧꯔꯕ, ꯑꯗꯨꯏ ꯂꯣꯏꯔꯒ ꯀꯣꯜ ꯕꯦꯛ ꯇꯧꯔꯛꯀꯦ ꯇꯧꯕꯅꯦꯕ꯫ ꯑꯗꯨꯗꯅꯦ ꯑꯩꯅ ꯅꯪ ꯐꯨꯔꯥ ꯍꯥꯏꯁꯦ꯫ ꯃꯇꯨꯡ ꯇꯧꯔꯔꯣꯏꯕ꯫ ꯀꯔꯤ ꯐꯤꯂꯝꯅꯣ ꯌꯦꯡꯉꯤꯕꯣ? ꯕꯁꯟꯇꯒꯤ ꯅꯣꯡꯉꯥꯜꯂꯝꯗꯥꯏ꯫ ꯉꯥꯟꯕ ꯅꯨꯄꯤꯁꯤꯒꯤ ꯃꯃꯤꯠꯁꯤꯗ ꯃꯨꯟꯅ ꯌꯦꯡꯉꯤ꯫ ꯃꯃꯤꯠ ꯆꯣꯠ ꯆꯣꯠꯂꯝꯕꯗꯨꯗ ꯃꯣꯃꯣꯟ ꯇꯧꯗꯨꯅ ꯃꯃꯤꯠꯇꯨꯗ ꯃꯈꯨꯠ ꯈꯨꯕꯤ ꯑꯅꯤꯗꯨꯅ ꯇꯞꯅ ꯅꯥꯜꯂꯤ꯫ ꯀꯩꯅꯣ? ꯀꯞꯄꯨꯔꯕꯣ? ꯃꯃꯤꯠꯀꯁꯦ ꯉꯥꯡꯂꯒ꯫ ꯌꯥꯔꯦꯕ ꯗꯗꯥ, ꯌꯨꯝꯗ ꯍꯜꯂꯣ꯫ ꯉꯥꯟꯕ ꯏꯔꯥꯡꯒ ꯇꯧꯁꯤꯜꯂꯛꯏ ꯃꯁꯥꯗꯨ ꯅꯨꯄꯤ ꯃꯆꯥꯁꯤꯒꯤ ꯂꯦꯡꯖꯨꯝꯗ ꯉꯥꯊꯗꯨꯅ꯫ ꯅꯪ ꯅꯥꯛꯇ ꯑꯗꯨꯝ ꯂꯩꯅꯤꯡꯉꯤ꯫ ꯑꯩ ꯌꯨꯝꯗ ꯍꯟꯅꯤꯡꯗ꯭ꯔꯦ꯫ ꯑꯁ, ꯗꯗꯥ, ꯋꯥꯏꯌꯦꯕ꯫ ꯍꯥꯏꯗꯨꯅ ꯏꯟꯊꯣꯛꯅꯕ ꯍꯣꯠꯅꯩ꯫ ꯉꯥꯟꯕ ꯅꯨꯄꯤꯁꯤꯒꯤ ꯃꯈ꯭ꯋꯥꯡꯗ ꯀꯣꯟꯗꯨꯅꯕꯨ ꯂꯩꯈꯤ꯫ ꯏꯃꯥ ꯍꯧꯒꯠꯂꯛꯑꯅꯤ, ꯊꯥꯗꯣꯛꯑꯣꯕ꯫ ꯆꯠꯂꯨꯁꯦ ꯗꯗꯥ꯫ ꯉꯥꯛꯇꯪ ꯂꯩꯖꯒꯦ꯫ ꯅꯨꯡꯁꯤ ꯇꯨꯃꯤꯟꯅ ꯂꯩꯈ꯭ꯔꯦ꯫ ꯉꯥꯟꯕ ꯉꯥꯏꯍꯥꯛ ꯑꯗꯨꯝꯅ ꯂꯩꯔꯕ ꯃꯇꯨꯡ ꯇꯞꯅ ꯍꯟꯗꯣꯛꯇꯨꯅ ꯅꯨꯄꯤꯁꯤꯗ ꯃꯨꯟꯅ ꯌꯦꯡꯗꯨꯅ, ꯕꯦꯝ, ꯃꯇꯨꯡ ꯗꯗꯥꯅ ꯄꯥꯈꯠꯀꯗꯕ ꯊꯕꯛ ꯑꯝꯇ ꯇꯧꯒꯅꯨꯀꯣ꯫ ꯍꯣꯏꯕ, ꯃꯇꯨꯡ ꯇꯧꯔꯔꯣꯏꯕ꯫ ꯉꯥꯟꯕ ꯅꯣꯛꯐꯦꯠ ꯇꯧꯅ ꯅꯨꯄꯤꯁꯤꯒꯤ ꯃꯀꯣꯛꯇ ꯇꯞꯅ ꯇꯞꯅ ꯅꯥꯟꯗꯨꯅ, ꯄꯨꯡꯁꯤ ꯊꯦꯡꯉꯦ, ꯇꯨꯝꯅꯕ ꯇꯧꯔꯣ꯫ ꯌꯥꯝꯅ ꯊꯦꯡꯂꯐꯥꯎ ꯊꯕꯛ ꯁꯨꯒꯅꯨ꯫ ꯅꯁꯥ ꯁꯣꯛꯀꯅꯤ꯫ ꯅꯁꯥ ꯁꯣꯛꯍꯟꯕ ꯌꯥꯗꯦ, ꯕꯦꯝ꯫ ꯑꯅꯤꯗꯨ ꯃꯈꯨꯠ ꯁꯝꯅꯗꯨꯅ ꯊꯣꯛꯂꯛꯏ꯫ ꯉꯥꯟꯕ ꯃꯈꯨꯠꯇꯨ ꯊꯥꯗꯣꯛꯇꯨꯅ, ꯆꯪꯉꯣ, ꯆꯪꯉꯣ꯫ ꯗꯗꯥꯁꯨ ꯌꯨꯝꯗ ꯍꯟꯕꯤꯔꯣ꯫ ꯌꯨꯝ ꯌꯧꯕꯒ ꯍꯥꯏꯔꯛꯎꯀꯣ꯫ ꯒꯥꯔꯤ ꯇꯞꯅ ꯊꯧ꯫ ꯊꯧꯒꯦ, ꯊꯧꯒꯦ꯫ ꯑꯅꯤꯗꯨ ꯀꯥꯏꯅꯈ꯭ꯔꯦ꯫ ꯉꯥꯟꯕꯁꯨ ꯃꯌꯨꯝꯗ ꯍꯟꯈ꯭ꯔꯦ꯫ ꯅꯨꯡꯁꯤꯁꯨ ꯐꯃꯨꯡꯗ ꯆꯪꯈ꯭ꯔꯦ꯫ ꯉꯥꯟꯕ ꯃꯌꯨꯝ ꯌꯧꯕꯒ ꯕꯦꯝꯗ ꯃꯦꯁꯦꯖ ꯊꯥꯏ꯫ ꯑꯩ ꯌꯧꯔꯦ, ꯕꯦꯝ꯫ ꯑꯃꯗꯣ ꯃꯦꯁꯦꯖ ꯍꯜꯂꯛꯏ꯫ ꯐꯖꯅ ꯄꯣꯊꯥꯔꯣ, ꯗꯗꯥ꯫ ꯉꯥꯟꯕ ꯃꯦꯁꯦꯖ ꯍꯜꯂꯨꯗ꯭ꯔꯦ, ꯗꯥꯏꯔꯦꯛ ꯀꯣꯜ ꯑꯣꯏꯅ ꯇꯧꯁꯤꯜꯂꯤ꯫ ꯀꯣꯜ ꯄꯥꯏꯔꯒ ꯇꯨꯝꯃꯨ꯫ ꯅꯪꯅ ꯇꯨꯝꯕꯗꯣ ꯗꯗꯥ ꯇꯥꯒꯦ꯫ ꯑꯁꯨꯝꯅ ꯑꯅꯤꯗꯣ ꯇꯨꯝꯅꯈ꯭ꯔꯦ꯫ ꯃꯊꯪꯒꯤ ꯅꯨꯃꯤꯠꯇꯨꯅꯤ꯫ ꯍꯥꯟꯅꯒꯨꯝ ꯅꯨꯡꯁꯤ ꯍꯧꯒꯠꯂꯛꯄꯗ ꯃꯦꯁꯦꯖ ꯊꯥꯔꯝꯃꯤ꯫ ꯑꯩ ꯍꯧꯒꯠꯂꯦ, ꯗꯗꯥ꯫ ꯑꯗꯨꯒ ꯊꯕꯛ ꯏꯪꯈꯥꯡ ꯇꯧꯈ꯭ꯔꯦ꯫ ꯉꯥꯟꯕꯅ ꯃꯤꯀꯞ ꯊꯣꯛꯂꯛꯄꯗ ꯐꯣꯟꯗꯨ ꯌꯦꯡꯉꯤ꯫ ꯃꯦꯁꯦꯖꯇꯨ ꯃꯥꯁꯨ ꯎꯔꯦ꯫ ꯃꯣꯃꯣꯟ ꯃꯣꯃꯣꯟ ꯇꯧꯗꯨꯅ ꯔꯤꯄ꯭ꯂꯥꯏ ꯑꯃ ꯍꯜꯂꯤ꯫ ꯑꯩꯁꯨ ꯍꯧꯒꯠꯂꯦ, ꯖꯤꯝ ꯁꯥꯟꯅꯈꯤꯒꯦꯀꯣ꯫ ꯂꯣꯏꯔꯒ ꯍꯥꯏꯔꯛꯀꯦ ꯑꯃꯨꯛ꯫ ꯑꯗꯨꯒ ꯋꯥꯁꯔꯨꯝ ꯆꯪꯗꯨꯅ ꯃꯆꯤꯟ ꯃꯌꯥ ꯁꯦꯡꯗꯣꯛꯏ꯫ ꯑꯗꯨꯒ ꯃꯥꯒꯤ ꯇꯣꯉꯥꯟꯅ ꯊꯝꯕ ꯖꯤꯝ ꯁꯥꯟꯅꯐꯝ ꯊꯝꯕ ꯀꯥ ꯑꯗꯨꯗ ꯆꯪꯈ꯭ꯔꯦ꯫ ꯅꯥꯀꯜ ꯑꯃꯔꯣꯝꯗꯅ ꯊꯣꯏ ꯃꯀꯣꯛ ꯃꯔꯨ ꯏꯐꯥ ꯐꯥꯈꯩ ꯐꯃꯨꯡꯗ ꯐꯝꯗꯨꯅ ꯐꯩꯖꯨꯞꯇꯨꯅ ꯃꯈ꯭ꯋꯥꯡ ꯃꯄꯥ ꯐꯥꯎ ꯁꯨꯞꯇꯨꯅ ꯐꯣꯟꯗ ꯀꯅꯥ ꯀꯅꯥꯒꯅꯣ ꯄꯥꯎ ꯐꯥꯎꯅꯔꯤ꯫ ꯁꯦꯜꯒꯤꯗꯤ ꯍꯧꯖꯤꯛ ꯑꯗꯨꯝ ꯀꯥꯞꯄꯛꯑꯒꯦꯅꯦ꯫ ꯍꯣꯏꯅꯦ, ꯍꯣꯏꯅꯦ, ꯂꯨꯄꯥ ꯑꯃꯠꯇ ꯋꯥꯠꯇꯅ ꯀꯥꯞꯄꯛꯀꯅꯤ꯫ ꯅꯝꯕꯔ ꯊꯥꯔꯛꯀꯦ ꯍꯥꯏꯔꯥ, ꯅꯠꯇ꯭ꯔꯒ ꯍꯥꯟꯅꯒꯤꯗꯨ ꯌꯥꯗꯣꯏꯔꯥ? ꯊꯥꯔꯣ, ꯊꯥꯔꯣ꯫ ꯍꯣꯏꯅꯦ, ꯑꯩꯒꯤ ꯊꯕꯛꯇꯨꯗ ꯁꯣꯏꯒꯅꯨ, ꯁꯦꯜ ꯄꯤꯔꯛꯈꯤꯅꯤ꯫ ꯅꯣꯏꯒꯤ ꯁꯦꯜꯒꯤꯅꯦ, ꯀꯩꯝ ꯈꯟꯒꯅꯨ꯫ ꯅꯣꯏꯒꯤ ꯍꯥꯏꯕꯨ ꯊꯕꯛꯇꯣ ꯃꯥꯏ ꯄꯥꯛꯄ꯫ ꯌꯥꯔꯦꯅꯦ, ꯌꯥꯔꯦꯅꯦ꯫ ꯐꯣꯟꯗꯨ ꯊꯝꯈꯤ, ꯊꯕꯛ ꯌꯥꯝꯂꯕꯤꯒꯨꯝ꯫ ꯑꯃꯗ ꯑꯃꯨꯛ ꯇꯧꯏ꯫ ꯑꯃꯗꯨꯁꯨ ꯏꯀꯨꯏ ꯀꯨꯏꯗꯅ ꯄꯥꯏꯔꯛꯂ ꯃꯥꯜꯂꯦ꯫ ꯑꯩꯅ ꯍꯥꯏꯕ ꯃꯐꯝꯗꯣ, ꯀꯅꯥꯝꯇ ꯄꯣꯠꯆꯩ ꯑꯃꯠꯇ ꯊꯝꯕ ꯌꯥꯔꯣꯏ꯫ ꯄꯨꯡꯍꯥꯡ ꯍꯥꯡꯕ ꯀꯥ ꯑꯃ ꯑꯣꯏꯍꯟꯒꯗꯕꯅꯤꯀꯣ꯫ ꯍꯣꯏ, ꯃꯦꯗꯥꯝ꯫ ꯊꯣꯡꯅꯥꯎ ꯑꯃꯐꯥꯎ ꯄꯥꯟꯗꯕ ꯀꯥ ꯑꯃ ꯑꯦꯔꯦꯟꯖ ꯇꯧꯒꯗꯕꯅꯤ꯫ ꯀꯥꯗꯨꯒꯤ ꯁꯣꯁꯨ ꯈ꯭ꯋꯥꯏ ꯆꯥꯎꯕ ꯑꯃꯅ ꯑꯣꯏꯒꯗꯕꯅꯤ꯫ ꯐꯅꯤ, ꯃꯦꯗꯥꯝ, ꯂꯣꯏꯅ ꯁꯤꯟꯖꯔꯦ꯫ ꯊꯣꯡ ꯁꯪꯅꯕ ꯃꯁꯥ ꯐꯕ ꯅꯨꯄꯥ ꯃꯔꯤ ꯑꯃꯒ ꯅꯦꯛꯂꯒ ꯊꯝꯃꯨ꯫ ꯍꯣꯏ, ꯃꯦꯗꯥꯝ꯫ ꯌꯥꯔꯦ, ꯊꯝꯃꯣ꯫ ꯑꯩ ꯅꯪꯒꯤ ꯖꯤꯄꯦꯗ ꯁꯦꯜꯗꯣ ꯀꯥꯞꯁꯤꯜꯂꯛꯑꯒꯦ꯫ ꯀꯣꯜꯗꯨ ꯊꯝꯅꯈ꯭ꯔꯕ ꯃꯇꯨꯡ ꯃꯊꯪ ꯃꯊꯪ ꯁꯦꯜ ꯀꯥꯞꯄꯤ꯫ ꯂꯩꯁꯥꯕꯤ ꯃꯆꯥ ꯑꯃ ꯆꯪꯂꯛꯇꯨꯅ ꯆꯥꯅꯕ ꯈꯔ ꯄꯤ꯫ ꯃꯦꯗꯥꯝ ꯃꯆꯥ, ꯁꯤ ꯆꯥꯕꯤꯌꯨ꯫ ꯊꯣꯏ ꯋꯥ ꯂꯥꯡ ꯑꯃꯇ ꯉꯥꯡꯗꯦ, ꯁꯪꯒꯣꯝ ꯒ꯭ꯂꯥꯁꯇꯨ ꯂꯧꯗꯨꯅ ꯊꯛꯏ, ꯑꯗꯨꯒ ꯑꯩꯒꯤ ꯀꯣꯛꯁꯦ ꯑꯝꯇ ꯅꯝꯃꯣ꯫ ꯅꯨꯄꯤ ꯃꯆꯥꯗꯨ ꯃꯀꯣꯛ ꯍꯥꯏꯔꯞ ꯅꯣꯜꯂꯝꯃꯤ꯫ ꯑꯗꯨꯒ ꯊꯣꯏꯒꯤ ꯃꯀꯣꯛ ꯄꯥꯏꯗꯨꯅ ꯅꯝꯕ ꯍꯧꯏ꯫ ꯑꯃꯗꯨ ꯃꯃꯤꯠꯀ ꯎꯏꯁꯤꯟꯗꯨꯅ ꯅꯨꯡꯉꯥꯏꯅ ꯂꯩ꯫ ꯀꯟꯅ ꯅꯝꯃꯛꯀꯅꯨꯅꯦ꯫ ꯍꯣꯏ, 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 ꯑꯗꯨꯃꯥꯏꯅ꯫ ꯌꯥꯔꯦ, ꯌꯥꯔꯦ꯫ ꯉꯥꯏꯈꯣ꯫ ꯑꯃꯗꯨ ꯂꯦꯞꯄꯤ꯫ ꯑꯁꯤꯗ ꯂꯩꯔꯤꯕ ꯅꯦꯜ ꯄꯣꯂꯤꯁ ꯃꯌꯥꯝꯁꯦ ꯂꯣꯏꯅ ꯄꯨꯔꯛꯎ꯫ ꯅꯨꯄꯤ ꯃꯆꯥꯗꯨ ꯃꯥꯅ ꯍꯥꯏꯔꯤꯕꯗꯨ ꯇꯧꯏ꯫ ꯅꯦꯜ ꯄꯣꯂꯤꯁ ꯃꯌꯥꯝ ꯌꯥꯎꯕ ꯕꯣꯛꯁ ꯑꯃ ꯄꯨꯔꯛꯏ꯫ ꯃꯌꯥꯝꯗꯨꯗꯒꯤ ꯑꯄꯥꯝꯕ ꯑꯃ ꯈꯜꯂꯒ ꯅꯨꯄꯤꯗꯨꯗ ꯄꯤ꯫ "ꯁꯦ, ꯁꯤ ꯈꯣꯡꯗ ꯁꯪꯉꯨ꯫" ꯅꯨꯄꯤ ꯃꯆꯥꯗꯨ ꯋꯥ ꯑꯃꯠꯇ ꯉꯥꯡꯗꯅ ꯃꯥꯅ ꯍꯥꯏꯔꯤꯕꯗꯨ ꯇꯧꯔꯤ꯫ ꯁꯪꯕꯗ ꯎꯟꯁꯥꯗ ꯈꯔ ꯍꯦꯟꯗꯣꯛꯈ꯭ꯔꯦ꯫ ꯊꯣꯏ ꯁꯥꯎꯅ ꯅꯨꯄꯤ ꯃꯆꯥ ꯑꯗꯨꯒꯤ ꯃꯀꯣꯛꯇ ꯊꯥꯏ꯫ "ꯍꯦ ꯂꯋꯥꯏ ꯃꯆꯥ! ꯑꯗꯨꯐꯥꯎ ꯃꯆꯨ ꯇꯥꯅ ꯁꯪꯕ ꯍꯩꯇ꯭ꯔ ꯅꯪ? ꯏꯁꯨ ꯇꯥꯗꯕꯤꯁꯤꯗꯤ꯫ ꯅꯣꯏ ꯂꯋꯥꯏꯗꯩ ꯂꯥꯛꯄ ꯃꯤꯁꯦ ꯏꯁꯨ ꯇꯥꯗꯦꯅꯦ꯫ ꯀꯨꯆꯨꯒ ꯏꯁꯦꯡ ꯁꯦꯡꯗꯈꯩ꯫ ꯃꯤꯒꯤ ꯅꯨꯄꯥ ꯐꯥꯕꯁꯤ ꯌꯥꯝꯅ ꯍꯩꯅꯦ꯫" "ꯈꯪꯖꯗꯦꯕꯣ ꯑꯗꯨꯗꯤ꯫" "ꯀꯔꯤꯒꯤ ꯈꯪꯗꯅꯤ? ꯅꯣꯏ ꯂꯋꯥꯏꯒꯤ ꯅꯆꯠꯄꯣ?" ꯅꯨꯄꯤ ꯃꯆꯥꯗꯨ ꯇꯨꯃꯤꯟꯅ ꯑꯃꯨꯛ ꯃꯊꯧ ꯇꯧꯈꯤ꯫ "ꯉꯔꯥꯡ ꯈꯔ ꯍꯦꯟꯖꯤꯟꯈꯤꯗꯅ ꯀꯣꯛꯁꯨ ꯆꯤꯛꯏ꯫ ꯈꯔ ꯐꯔꯕꯣ, ꯃꯦꯗꯥꯝ ꯃꯆꯥ?" "ꯈꯔ ꯐꯔꯦ꯫" ꯍꯥꯏꯅ ꯍꯥꯏꯅ ꯆꯥꯅꯕꯗꯨ ꯆꯥꯕ ꯍꯧꯏ꯫ "ꯅꯪꯗꯤ ꯅꯨꯄꯥꯒ ꯀꯣꯏꯕ꯭ꯔꯥ?" "ꯀꯣꯏꯖꯗꯦ, ꯃꯦꯗꯥꯝ ꯃꯆꯥ꯫ ꯑꯩꯗꯤ ꯂꯥꯏꯔꯕꯤ ꯃꯤꯅꯥꯏ ꯅꯨꯄꯤ ꯑꯩꯅ ꯀꯗꯥꯏꯗꯒꯤ ꯅꯨꯄꯥꯅꯣ? ꯃꯗꯨꯒꯤ ꯋꯥꯈꯜꯒ ꯂꯩꯖꯗꯦ ꯑꯩꯗꯤ꯫" "ꯍꯦ, ꯅꯪꯒꯤꯗꯣ ꯑꯩꯕꯨ ꯋꯥꯔꯧꯔꯤꯕ꯭ꯔꯥꯅꯦ? ꯋꯥꯔꯧꯖꯗꯦ ꯃꯦꯗꯥꯝ꯫ ꯑꯩꯅ ꯃꯦꯗꯥꯝꯗ ꯋꯥꯔꯧꯖꯕꯒꯤ ꯍꯛꯁꯨ ꯂꯩꯖꯗꯦꯗ ꯑꯩꯗꯤ꯫ ꯑꯄꯥꯝꯕ ꯅꯨꯄꯥꯒꯗꯤ ꯂꯩꯕ꯭ꯔꯣ ꯅꯪꯕꯣ? ꯂꯩꯖꯗꯦꯗ ꯃꯦꯗꯥꯝ꯫ ꯍꯣꯏꯗ, ꯅꯪ ꯑꯉꯥꯡ ꯑꯣꯏꯔꯤ꯫ ꯑꯗꯣ, ꯀꯔꯤ? ꯑꯩꯁꯦ ꯁꯛ ꯐꯖꯕ꯭ꯔꯥ? ꯅꯨꯄꯤ ꯃꯆꯥꯗꯨ ꯅꯣꯛꯐꯦꯠ ꯇꯧꯅ, ꯃꯦꯗꯥꯝ ꯃꯆꯥꯁꯦ ꯃꯁꯛ ꯌꯥꯝꯅ ꯐꯖꯩꯗ꯫ ꯑꯗꯨꯅꯕꯨ ꯐꯤꯂꯝ ꯀꯨꯝꯃꯤꯅꯤ꯫ ꯁꯛ ꯑꯁꯨꯛ ꯌꯥꯝꯅ ꯐꯖꯕ ꯑꯩꯁꯦ ꯅꯣꯏꯗꯥ ꯑꯉꯥꯟꯕꯗꯨꯅ ꯄꯥꯝꯗ꯭ꯔꯤꯕꯁꯦ ꯀꯔꯤꯒꯤ ꯑꯣꯏꯅꯤ? ꯅꯨꯄꯤ ꯑꯉꯥꯡꯒꯤ ꯋꯥꯈꯜ ꯂꯩꯇꯕꯒꯤ ꯑꯣꯏꯔꯝꯕꯁꯨ ꯌꯥꯏꯗ ꯃꯦꯗꯥꯝ꯫ ꯅꯠꯇꯦ, ꯅꯨꯄꯤ ꯑꯉꯥꯡꯒꯤ ꯋꯥꯈꯜ ꯂꯩꯇꯕꯩ ꯅꯠꯇꯦ꯫ ꯅꯨꯄꯤ ꯀꯣꯏꯔꯤꯕꯅꯤ꯫ ꯅꯨꯄꯤꯗꯨꯕꯨ ꯀꯔꯤ ꯊꯕꯛ ꯇꯧꯒꯦ ꯃꯦꯗꯥꯝ? ꯊꯕꯛꯀ ꯂꯥꯏꯔꯤ, ꯂꯋꯥꯏ ꯅꯨꯄꯤꯅꯤ꯫ ꯀꯨꯆꯨ ꯊꯣꯛꯇꯕꯤ, ꯏꯆꯨ ꯇꯥꯗꯕꯤꯅꯤ꯫ ꯑꯗꯨꯒꯨꯝꯕ ꯅꯨꯄꯤꯗꯨꯕꯨ ꯉꯥꯟꯕꯗꯨꯅ ꯀꯗꯥꯏꯗ ꯍꯨꯠꯆꯤꯜꯂꯒ ꯄꯥꯝꯂꯨꯔꯤꯅꯣ ꯈꯪꯗꯦꯅꯦ꯫ ꯃꯥꯕꯨ ꯏꯝꯐꯥꯜꯁꯤꯗ ꯂꯩꯔꯤꯕ ꯃꯌꯥꯝꯁꯦ ꯃꯃꯤꯠꯁꯦ ꯑꯃꯠꯇ ꯎꯗ꯭ꯔꯕ ꯖꯥꯠꯂ ꯈꯪꯗꯦ꯫ ꯊꯣꯏꯒꯤ ꯃꯤꯆꯪ ꯈꯤꯇꯪ ꯆꯪꯕ ꯃꯥꯅ ꯍꯥꯏꯔꯛꯏ, "ꯗꯥ ꯉꯥꯟꯕꯗꯣ ꯉꯥꯎꯕ꯭ꯔꯥ ꯀꯩꯅꯣꯝ ꯇꯧꯔꯝꯒꯅꯤ꯫ ꯉꯥꯎꯕ ꯅꯠꯇ꯭ꯔꯗꯤ ꯀꯔꯤꯅꯣ? ꯅꯨꯄꯤꯅꯦꯅ ꯆꯥꯎꯕ ꯍꯦꯟꯗꯕꯤ ꯑꯃ ꯀꯣꯏꯁꯤꯜꯂꯦ꯫ ꯇꯜꯂꯤꯗ꯫ ꯂꯩꯈꯣꯝ ꯂꯩꯅꯥꯡ ꯃꯔꯛꯇꯒꯤ ꯂꯤꯊꯣꯔꯛꯄꯤ ꯌꯥꯝꯅ ꯄꯥꯝꯖꯔ ꯃꯥꯜꯂꯦ꯫" ꯍꯟꯗꯛꯃꯨꯛꯇꯤ ꯋꯥ ꯉꯥꯡꯕꯒꯤ ꯃꯍꯨꯠ ꯅꯣꯛꯐꯦꯠꯇꯃꯛ ꯇꯧꯔꯛꯂꯦ꯫ "ꯅꯦꯜ ꯄꯣꯂꯤꯁ ꯁꯪꯕ ꯂꯣꯏꯔꯦ꯫" "ꯌꯥꯔꯦ, ꯌꯥꯔꯦ, ꯊꯣꯛꯆꯔꯣ꯫" ꯅꯨꯄꯤ ꯃꯆꯥꯗꯨ ꯊꯣꯛꯈ꯭ꯔꯦ꯫ ꯊꯣꯏ ꯎꯁꯤꯠꯇꯅ ꯃꯆꯤꯟ ꯆꯤꯡꯂꯞ ꯇꯧꯅ ꯅꯣꯛꯏ꯫ ꯖꯤꯝ ꯁꯥꯟꯅꯕ ꯂꯣꯏꯔꯒ ꯉꯥꯟꯕ ꯀꯥꯗ ꯆꯪꯂꯛꯇꯨꯅ ꯐꯣꯟꯗꯨ ꯌꯦꯡꯉꯤ꯫ ꯃꯦꯁꯦꯖ ꯑꯃꯠꯇ ꯂꯩꯔꯝꯗꯦ꯫ "ꯀꯩꯗꯧꯔꯤꯁꯤꯗꯤ? ꯊꯕꯛ ꯌꯥꯝꯅ ꯆꯤꯟꯈꯤꯕꯩ ꯋꯥꯔꯕ? ꯑꯩꯉꯣꯟꯗꯒꯤ ꯃꯥꯅ ꯍꯦꯟꯅ ꯆꯤꯟꯕ꯭ꯔꯕ? ꯃꯦꯁꯦꯖ ꯑꯃ ꯐꯥꯎ ꯂꯩꯔꯝꯗꯕ꯫ ꯊꯥꯔꯣꯏꯗ꯫" ꯍꯥꯏꯔꯒ ꯐꯣꯟꯗꯨ ꯆꯥꯔꯖ ꯇꯧꯁꯤꯜꯂꯝꯃꯒ ꯋꯥꯁꯔꯨꯝ ꯆꯪꯗꯨꯅ ꯏꯔꯨ ꯂꯨꯖꯊꯣꯛꯂꯦ꯫ ꯇꯥꯋꯦꯜ ꯑꯉꯧꯕ ꯑꯃ ꯁꯦꯠꯂꯤ, ꯑꯗꯨꯒ ꯑꯇꯣꯞꯄ ꯇꯥꯋꯦꯜ ꯋꯥꯏꯠꯀ ꯕ꯭ꯂꯦꯛꯀ ꯌꯥꯅꯕ ꯇꯥꯋꯦꯜ ꯑꯃꯅ ꯃꯀꯣꯛ ꯇꯩꯊꯣꯛ ꯇꯩꯊꯣꯛꯇꯨꯅ ꯊꯣꯛꯂꯤ꯫ ꯗ꯭ꯔꯦꯁꯤꯡ ꯇꯦꯕꯜ ꯃꯃꯥꯡꯗ ꯂꯦꯞꯇꯨꯅ ꯃꯁꯥꯒꯤ ꯐꯤꯕꯝꯗꯨ ꯃꯨꯟꯅ ꯌꯦꯡꯉꯤ꯫ ꯃꯥꯕꯨ ꯉꯥꯎꯖꯕ ꯅꯨꯄꯤ ꯑꯃꯅ ꯎꯔꯕꯗꯤ ꯁꯛꯐꯝꯗꯨ ꯃꯇꯤꯟꯕꯨ ꯇꯥꯒꯦ ꯍꯥꯏꯅꯤ꯫ ꯃꯔꯩ ꯃꯔꯩ ꯇꯥꯔꯤꯕ ꯄꯥꯝꯕꯣꯝ, ꯄꯥꯔꯞ ꯇꯧꯔꯒ ꯁꯤꯛꯁ ꯄꯦꯛ ꯊꯣꯛꯄ ꯄꯨꯛ, ꯐꯜꯂꯞ ꯇꯧꯕ ꯂꯦꯡꯕꯥꯟ, ꯃꯀꯣꯛ ꯇꯨꯝꯂꯨꯕꯒꯤ ꯁꯝꯗꯨ ꯆꯣꯠꯂꯤ ꯆꯣꯠꯂꯤ꯫ ꯃꯃꯥꯏꯗ ꯌꯦꯡꯂꯒꯅ ꯁꯥꯡꯇꯛ ꯇꯧꯕ ꯃꯃꯥꯏꯗꯨꯗ ꯄꯥꯜꯂꯤꯕ ꯃꯃꯤꯠ ꯇꯔꯥꯎ ꯇꯔꯥꯎ, ꯆꯤꯡꯖꯥꯎꯒꯨꯝ ꯃꯨꯛꯁꯨꯛ ꯃꯨꯅ ꯐꯟꯗꯨꯅ ꯍꯧꯔꯤꯕ ꯄꯤꯁꯨꯝ, ꯇꯨꯝꯇꯛ ꯇꯧꯕ ꯅꯥꯇꯣꯟ, ꯆꯤꯟꯕꯥꯟ ꯃꯊꯛ ꯃꯈꯥ ꯆꯥꯎꯕ ꯃꯥꯟꯅꯩ꯫ ꯈꯗꯥꯡ ꯇꯥꯔꯛꯄ ꯑꯃꯗꯤ ꯅꯥꯇꯣꯟ ꯁꯨꯃꯥꯡꯗ ꯄꯤꯛꯇꯛ ꯃꯁꯥ ꯅꯥꯟꯅ ꯍꯧꯔꯤꯕ ꯀꯣꯏ꯫ ꯐꯃꯨꯡꯗ ꯆꯥꯔꯖ ꯇꯧꯔꯒ ꯂꯩꯔꯤꯕ ꯐꯣꯟꯗꯨ ꯁꯠꯇꯣꯛꯇꯨꯅ ꯍꯥꯟꯅꯒꯨꯝ ꯃꯤꯔꯔ ꯃꯃꯥꯡꯗ ꯂꯦꯞꯄꯤ, ꯑꯗꯨꯒ ꯐꯣꯇꯣ ꯑꯃ ꯑꯅꯤ ꯐꯠ ꯐꯠ ꯀꯥꯞꯄꯤ꯫ ꯑꯗꯨꯒ ꯅꯣꯛꯐꯦꯠ ꯇꯧꯅ, "ꯑꯩꯒꯤ ꯕꯦꯝ ꯍꯨꯃꯥꯡ ꯀꯥꯡꯍꯟꯒꯦ" ꯍꯥꯏꯔꯒ ꯃꯥꯒꯤ ꯕꯦꯝꯗ ꯀꯣꯜ ꯇꯧꯏ꯫ ꯔꯤꯡ ꯇꯠꯂꯝꯗꯥꯏꯗ ꯄꯥꯏꯈꯠꯂꯤ꯫ ꯁꯣꯔ ꯊꯕꯦꯠ ꯊꯕꯦꯠ ꯍꯣꯜꯂꯗꯨꯅ, "ꯗꯗꯥ!" "ꯀꯩꯗꯧꯔꯒꯦ?" "ꯀꯩꯝ ꯇꯧꯗꯦ꯫" "ꯀꯩꯅꯣ ꯁꯣꯔ ꯊꯕꯦꯠ ꯊꯕꯦꯠ ꯍꯣꯜꯂꯤꯗꯨꯅ?" "ꯗꯨꯀꯥꯟ ꯆꯠꯂꯨꯕꯅꯦ꯫" "ꯌꯨꯝ ꯌꯧꯔꯕꯣ?" "ꯎꯝ꯫" "ꯚꯤꯗꯤꯑꯣ ꯀꯣꯜ ꯇꯧꯔꯛꯀꯦ꯫" "ꯎꯝ꯫" ꯀꯛꯏ, ꯑꯗꯨꯒ ꯚꯤꯗꯤꯑꯣ ꯀꯣꯜ ꯑꯣꯏꯅ ꯇꯧꯏ꯫ ꯅꯨꯡꯁꯤ ꯐꯠ ꯑꯗꯨꯝ ꯄꯥꯏꯈꯠꯄꯅꯤ꯫ ꯇꯧꯔꯝꯂꯤꯕ ꯐꯤꯕꯝꯗꯨꯗ ꯃꯤꯍꯨꯜ ꯗꯪ ꯗꯪ ꯆꯣꯡꯂꯛꯏ꯫ ꯃꯃꯤꯠ ꯐꯠ ꯎꯏꯁꯤꯟꯈꯤ꯫ ꯉꯥꯟꯕ ꯈꯣꯟꯖꯦꯜ ꯊꯣꯛꯇ ꯅꯣꯛꯏ꯫ "ꯀꯩꯗꯧꯔꯦ?" "ꯀꯩꯝ ꯇꯧꯗꯦ꯫" "ꯇꯨꯝꯅꯤꯡꯉꯤꯔꯣ?" "ꯅꯠꯇꯦ꯫" "ꯑꯗꯨꯗꯤ ꯃꯤꯠ ꯄꯥꯡꯉꯨꯗꯅ꯫" "ꯉꯝꯃꯔꯣꯏ ꯆꯣ꯫" ꯉꯥꯟꯕ ꯃꯈꯣꯜ ꯊꯣꯛꯅ ꯅꯣꯛꯊꯣꯔꯛꯏ꯫ "ꯆꯠꯂꯣ, ꯐꯨꯔꯤꯠ ꯂꯤꯠꯂꯨꯆꯣ꯫" "ꯑꯝꯇ ꯌꯦꯡꯉꯧꯅꯦ꯫" "ꯉꯝꯃꯣꯏ꯫" "ꯕꯦꯝ꯫" "ꯐꯨꯔꯤꯠ ꯂꯤꯠꯂꯨꯆꯣ ꯍꯥꯏꯕ꯫" "ꯏꯔꯨ ꯂꯨꯔꯨꯕꯅꯦ ꯑꯩꯗꯣ, ꯑꯗꯨꯏꯅꯦ꯫ ꯑꯉꯥꯎꯕꯤꯁꯤꯗꯤ꯫" ꯍꯥꯏꯔꯒ ꯅꯣꯛꯅ ꯅꯣꯛꯅ ꯐꯨꯔꯤꯠ ꯇꯤ ꯁꯔꯠ ꯑꯉꯧꯕ ꯑꯃ ꯂꯤꯠꯂꯤ꯫ "ꯌꯦꯡꯉꯣ꯫" ꯅꯨꯡꯁꯤ ꯃꯃꯤꯠ ꯅꯥꯝꯃꯈꯛ ꯄꯥꯡꯂꯒ ꯌꯦꯡꯉꯛꯏ꯫ ꯉꯥꯟꯕ ꯅꯣꯛꯁꯤꯜꯂꯛꯏ꯫ ꯅꯨꯡꯁꯤ ꯃꯃꯤꯠ ꯄꯨꯔꯥ ꯄꯥꯡꯂꯒ, "ꯊꯕꯛ ꯆꯠꯈꯤꯔꯣꯏꯗ꯭ꯔꯣ?" "ꯎꯝ, ꯋꯥꯠꯂꯤ꯫ ꯅꯃꯥꯏꯗꯣ ꯐꯖꯅ ꯑꯝꯇ ꯎꯠꯂꯧꯕ꯫ ꯌꯦꯡꯐꯝꯒ ꯈꯪꯗꯦ ꯑꯣꯏꯕ꯫" ꯅꯨꯡꯁꯤ ꯃꯃꯥꯏ ꯇꯪꯈꯥꯏ ꯑꯃꯈꯛ ꯎꯠꯂꯝꯕꯗꯨ ꯐꯨꯜ ꯎꯠꯂꯤ꯫ "ꯈꯪꯄ꯭ꯔꯦꯛ ꯈꯪꯕ꯭ꯔꯥ ꯕꯦꯝ?" "ꯀꯩꯕꯣ?" "ꯀꯣꯜ ꯄꯥꯏꯈꯠꯂꯛꯄꯗꯣ꯫" "ꯇꯥꯅꯤꯡꯗꯦ ꯆꯣ꯫" ꯉꯥꯟꯕ ꯅꯨꯡꯁꯤꯗ ꯃꯨꯟꯅ ꯌꯦꯡꯉꯤ ꯃꯃꯥꯏ ꯃꯇꯦꯛꯇꯨꯗ꯫ "ꯕꯦꯝ, ꯑꯩꯅ ꯉꯥꯡꯕ ꯋꯥ ꯇꯥꯅꯤꯡꯗꯕꯒꯤꯔꯣ ꯅꯃꯥꯏ ꯉꯥꯡꯉꯤꯁꯦ?" ꯅꯨꯡꯁꯤ ꯍꯦꯟꯅ ꯏꯀꯥꯏꯔꯛꯂꯗꯨꯅ, "ꯗꯗꯥ꯫" "ꯑꯩꯅ ꯉꯥꯡꯕ ꯋꯥ ꯇꯥꯅꯤꯡꯗꯕꯗꯣ ꯌꯥꯝꯅ ꯅꯨꯡꯁꯤ꯫ ꯅꯃꯥꯏ ꯃꯆꯥꯗꯣ ꯀ꯭ꯌꯨꯠ ꯑꯣꯏꯕ ꯑꯃ ꯑꯗꯨꯝ ꯌꯥꯎꯔꯛꯏ꯫" "ꯑꯩꯅ ꯏꯀꯥꯏꯗꯧꯕ ꯋꯥ ꯁꯨꯝ ꯍꯥꯏꯔꯗꯤ ꯑꯩ ꯀꯣꯜ ꯊꯝꯈ꯭ꯔꯅꯤ꯫" "ꯑꯗꯨ ꯑꯣꯏꯔꯒꯅ ꯅꯪꯅ ꯑꯍꯥꯟꯕ ꯑꯩ ꯎꯕ ꯐꯤꯕꯝꯗꯨꯗ ꯅꯣꯏ ꯌꯨꯝꯗ ꯂꯥꯛꯇꯣꯏꯕ꯫" "ꯂꯥꯛꯀꯅꯨ, ꯂꯥꯛꯀꯅꯨ꯫" "ꯑꯩꯗꯤ ꯂꯥꯛꯀꯅꯤ꯫" "ꯂꯝ ꯌꯥꯝꯅ ꯍꯦꯜꯂꯤꯕꯨ ꯗꯗꯥ ꯅꯪꯁꯦ꯫" "ꯂꯛꯅꯕꯅꯤ ꯕꯦꯝ꯫ ꯑꯩꯕꯨ ꯅꯉꯣꯟꯗ ꯂꯛꯅꯗꯅ ꯀꯅꯥꯗ ꯂꯛꯅꯗꯣꯏꯅꯣ?" "ꯊꯝꯃꯒꯦ꯫" "ꯊꯝꯃꯣ, ꯊꯝꯃꯣ꯫ ꯗꯗꯥꯁꯨ ꯊꯕꯛ ꯆꯠꯂꯒꯦ꯫ ꯐꯖꯅ ꯂꯩꯔꯝꯃꯨꯀꯣ, ꯂꯝ ꯍꯦꯜꯂꯝꯒꯅꯨꯀꯣ꯫" "ꯎꯝ, ꯍꯦꯜꯂꯣꯏ꯫" ꯑꯅꯤꯗꯨ ꯀꯣꯜ ꯊꯝꯅꯈ꯭ꯔꯦ꯫ ꯉꯥꯟꯕ ꯈꯣꯡꯒ꯭ꯔꯥꯎ ꯑꯃ ꯁꯦꯠꯆꯤꯜꯂꯤ, ꯈꯣꯡꯎꯞ ꯑꯃ ꯇꯣꯡꯁꯤꯜꯂꯤ, ꯑꯗꯨꯒ ꯃꯈꯥꯗ ꯀꯨꯝꯊꯔꯛꯏ꯫ "ꯏꯃꯥ, ꯆꯥꯛ ꯆꯥꯔꯒꯦ꯫" ꯊꯕꯥ ꯃꯆꯥꯒꯤ ꯆꯥꯛ ꯁꯦꯝꯕꯤ꯫ "ꯐꯝꯃꯣ, ꯐꯝꯃꯣ꯫" ꯉꯥꯟꯕ ꯆꯤꯌꯔ ꯑꯃ ꯆꯤꯡꯊꯣꯛꯇꯨꯅ ꯐꯝꯃꯤ꯫ ꯆꯥꯛꯇꯨ ꯄꯤꯔꯛꯏ ꯃꯆꯥꯒꯤ꯫ ꯍꯪꯒꯥꯝ ꯑꯃ ꯐꯖꯅ ꯊꯣꯡꯕꯤꯔꯦ, ꯌꯣꯡꯆꯥꯛ ꯁꯤꯡꯖꯨꯗꯨꯃꯒ, ꯄꯨꯈꯝ ꯃꯆꯤ ꯑꯗꯨꯗ ꯉꯥ ꯑꯇꯥꯎꯕ ꯑꯃꯒ꯫ ꯉꯥꯟꯕ ꯌꯥꯝ ꯍꯥꯎꯅ ꯆꯥꯈ꯭ꯔꯦ꯫ "ꯀꯩ ꯀꯩ ꯍꯥꯄꯛꯎꯒꯦ?" "ꯌꯥꯔꯅꯤ, ꯏꯃꯥ꯫" "ꯆꯥꯛ ꯈꯤꯇꯪ ꯍꯥꯞꯄꯤꯔꯛꯀꯦ꯫" "ꯌꯥꯔꯦ, ꯌꯥꯔꯦ, ꯑꯣꯏ꯫" ꯉꯥꯟꯕ ꯍꯧꯒꯠꯇꯨꯅ ꯕꯦꯁꯤꯟꯗ ꯃꯈꯨꯠꯇꯣ ꯍꯥꯝꯃꯤ꯫ ꯌꯥꯟꯗꯨꯅ ꯂꯩꯔꯤꯕ ꯐꯤ ꯃꯆꯥꯗꯨꯗ ꯃꯈꯨꯠꯇꯨ ꯇꯩꯊꯣꯛꯏ꯫ "ꯁꯤꯁꯦ, ꯃꯅꯝ ꯅꯝꯕꯤꯒꯦ" ꯍꯥꯏꯗꯨꯅ ꯃꯆꯥꯕꯨ ꯃꯅꯝ ꯅꯝꯕꯤ꯫ "ꯒꯥꯔꯤꯒꯗꯣ ꯇꯞꯅ ꯇꯞꯅ ꯊꯧꯀꯣ꯫" "ꯍꯣꯏꯕ ꯏꯃꯥ, ꯑꯩꯕꯨ ꯑꯉꯥꯡꯒꯤ ꯇꯥꯏꯞꯇ꯫" "ꯍꯣꯏ ꯏꯃꯥ, ꯅꯆꯥꯁꯦ ꯒ꯭ꯌꯥꯟ ꯇꯥꯔꯕꯅꯦ꯫" "ꯍꯣꯅꯦ, ꯏꯆꯥꯅ ꯆꯍꯤ 32, 33 ꯁꯨꯔꯁꯨ, ꯅꯃꯥ ꯑꯩꯒꯤ ꯃꯤꯠꯇꯗꯤꯅꯦ, ꯑꯩꯒꯤ ꯐꯤꯖꯤ ꯄꯥꯏꯗꯨꯅ ꯏꯃꯥ, ꯏꯃꯥ ꯍꯥꯏꯅ ꯑꯩꯒꯤ ꯇꯨꯡ ꯏꯟꯅꯈꯤꯕ ꯑꯩꯒꯤ ꯏꯆꯥ ꯊꯣꯏꯕꯗꯣ ꯑꯗꯨ ꯑꯣꯏꯅ ꯑꯗꯨꯝ ꯎꯔꯤ꯫" "ꯑꯩꯁꯦ ꯐꯦꯃꯤꯂꯤ ꯑꯃꯒꯤ ꯔꯦꯁꯄꯣꯟꯁꯤꯕꯤꯂꯤꯇꯤ ꯂꯧꯕ ꯉꯝꯂꯕꯅꯦ꯫ ꯑꯩꯒꯤ ꯃꯤꯠꯌꯦꯡ ꯃꯈꯥꯗ ꯏꯃꯨꯡ ꯃꯅꯨꯡ ꯑꯃ ꯂꯩꯕ ꯉꯝꯂꯗꯕꯅꯦ꯫" "ꯍꯣꯏꯅꯦ, ꯑꯗꯨꯕꯣꯕ꯫" "ꯀꯥꯟꯅꯗꯦꯁꯦ ꯏꯃꯥ꯫ ꯀꯩꯗꯧꯉꯩ ꯕꯦꯝꯒꯤ ꯃꯅꯥꯛꯇ ꯆꯠꯇꯣꯏꯅꯣ? ꯅꯨꯃꯤꯠ ꯊꯥ ꯌꯦꯡꯗ꯭ꯔꯤꯕꯣ?" "ꯌꯦꯡꯂꯕꯅꯤ꯫ ꯉꯁꯤ ꯌꯨꯝꯁꯀꯩꯁ, ꯃꯊꯪ ꯅꯤꯡꯊꯧꯀꯥꯕꯗ ꯆꯠꯂꯒꯦ꯫" ꯉꯥꯟꯕ ꯃꯈꯨꯠ ꯊꯦꯛꯏ, ꯑꯗꯨꯒ, "ꯍꯣꯏ, ꯑꯗꯨꯗ ꯆꯠꯂꯣ꯫ ꯑꯗꯣ ꯀꯔꯤ ꯀꯔꯤ ꯄꯨꯗꯣꯏꯅꯣ?" "ꯑꯗꯨꯒꯤꯗꯤ ꯏꯃꯥꯅ ꯅꯣꯡꯃ ꯋꯥꯠꯂꯤꯉꯩ ꯀꯩꯊꯦꯜ ꯆꯠꯂꯒ ꯂꯩꯔꯨꯔꯒꯦ꯫" "ꯑꯩ ꯊꯣꯛꯂꯒꯦ ꯑꯗꯨꯗꯤ꯫" ꯍꯥꯏꯔꯝꯃꯒ ꯊꯣꯛꯈ꯭ꯔꯦ ꯃꯃꯥꯗꯨ꯫ ꯃꯆꯥꯒꯤ ꯃꯥꯏꯀꯩ ꯌꯦꯡꯗꯨꯅ ꯂꯩꯍꯧꯔꯤ꯫ ꯃꯥꯒꯤ ꯃꯆꯥ ꯅꯨꯄꯤ ꯊꯤꯌꯨ ꯌꯥꯗꯕ, ꯅꯨꯄꯤ ꯀꯣꯏꯌꯨ ꯌꯥꯗꯕ ꯃꯆꯥꯅꯨꯄꯥꯗꯨ ꯍꯧꯖꯤꯛꯇꯤ ꯂꯨꯍꯣꯡꯅꯕ ꯃꯇꯝ ꯂꯦꯞꯅꯗꯧꯔꯦ꯫ ꯃꯥꯒꯤ ꯃꯆꯥꯅꯨꯄꯥ ꯑꯣꯏꯔꯝꯕꯗꯨ ꯃꯥꯒꯤ ꯈꯛ ꯑꯣꯏꯗ꯭ꯔꯦ꯫ ꯃꯆꯥꯅꯨꯄꯥꯒꯤꯁꯨ ꯏꯃꯨꯡ ꯑꯃ ꯁꯦꯝꯒꯠꯂꯛꯂꯅꯤ ꯈꯜꯂꯨꯕꯗ ꯃꯄꯨꯛꯅꯤꯡ ꯏꯅꯧ ꯅꯧꯏ꯫ ꯇꯥꯟꯖꯥꯗꯨꯗ ꯁꯅꯥꯇꯣꯝꯕ ꯆꯪꯉꯛꯏ꯫ "ꯀꯔꯤꯅꯣ ꯅꯪꯅ ꯃꯪꯂ ꯑꯃꯨꯛ ꯂꯩꯔꯝꯃꯤꯕꯗꯨꯅ?" ꯏꯈꯪ ꯈꯪꯅ ꯃꯄꯨꯔꯣꯏꯕꯗ ꯌꯦꯡꯉꯛꯏ꯫ "ꯃꯣꯏ ꯕꯕꯥꯁꯨ ꯆꯥꯛ ꯆꯥꯊꯣꯛꯄꯤꯅꯕ ꯇꯧꯕꯤꯔꯣ꯫" ꯁꯅꯥꯇꯣꯝꯕꯒꯤ ꯆꯥꯛ ꯑꯃꯨꯛ ꯁꯦꯝꯕꯤ꯫ "ꯀꯔꯤꯅꯣ ꯅꯪꯅ ꯃꯪꯂꯒ ꯂꯩꯔꯝꯂꯤꯕꯗꯨꯕꯣ?" "ꯀꯩꯝ ꯇꯧꯗꯦꯗ꯫" "ꯅꯁꯥ ꯅꯨꯡꯉꯥꯏꯇꯕ꯭ꯔꯣ?" "ꯅꯨꯡꯉꯥꯏ꯫" "ꯍꯩꯃꯥ, ꯑꯉꯥꯡ ꯃꯆꯥꯒꯨꯝ ꯇꯧꯏꯗ, ꯊꯕꯥ ꯅꯪꯁꯦ꯫" "ꯏꯆꯥ ꯌꯦꯡꯂꯝꯕꯅꯤ꯫" ꯁꯅꯥꯇꯣꯝꯕ ꯃꯈꯨꯠ ꯍꯥꯝꯗꯣꯛꯇꯨꯅ ꯃꯥꯒꯤ ꯅꯨꯄꯤꯅ ꯁꯦꯝꯕꯤꯔꯛꯄ ꯆꯥꯛꯇꯨ ꯆꯥꯕ ꯍꯧꯏ꯫ "ꯔꯤꯆꯥꯔꯗ ꯂꯥꯛꯇꯕꯁꯤ ꯏꯆꯤꯛ ꯆꯤꯛꯏꯅꯦꯀꯣ꯫" "ꯃꯥ ꯂꯥꯛꯑꯗꯤ ꯏꯔꯥꯡ ꯂꯥꯡꯖꯕꯅꯤ꯫ ꯃꯃꯥ ꯃꯄꯥꯗ ꯌꯣꯛꯆꯔꯒꯦ ꯍꯥꯏꯔꯁꯤꯔ ꯈꯪꯗꯦ꯫" "ꯃꯥꯏꯗ, ꯃꯃꯥ ꯃꯄꯥꯅ ꯃꯆꯥꯕꯨ ꯀꯃꯥꯏꯅ ꯏꯔꯥꯏ ꯂꯥꯏꯅ ꯊꯥꯗꯣꯔꯛꯇꯣꯏꯅꯣ?" "ꯁꯨꯝ ꯍꯥꯏꯔꯤꯕꯅꯤꯗ꯫" ꯇꯨꯃꯤꯟ ꯑꯃꯨꯛ ꯂꯩꯈꯤ꯫ "ꯅꯇꯣꯝꯇ ꯆꯥꯕ ꯑꯃꯨꯛ ꯇꯜꯂꯅꯤ, ꯅꯪꯁꯨ ꯆꯥꯍꯧꯔꯨꯁꯤ ꯂꯥꯛꯑꯣ꯫" ꯃꯥꯁꯨ ꯆꯪꯁꯤꯜꯂꯛꯇꯨꯅ ꯆꯥꯕ ꯍꯧꯏ꯫ "ꯋꯥꯈꯜ ꯅꯨꯡꯉꯥꯏꯇꯕ ꯌꯥꯗꯦꯀꯣ꯫ ꯑꯗꯨꯏ ꯁꯔꯨꯛ ꯋꯥꯈꯜ ꯅꯨꯡꯉꯥꯏꯅ ꯂꯩꯌꯨ, ꯅꯁꯥ ꯀꯟꯅꯕ꯫" "ꯃꯃꯥ, ꯅꯪ ꯑꯩ ꯑꯍꯟ ꯑꯣꯏꯕ ꯌꯥꯗ꯭ꯔꯤꯕꯅꯤꯀꯣ꯫ ꯏꯁꯨꯒ ꯄꯝꯗꯧ ꯌꯥꯝ ꯋꯥꯠꯂꯤ꯫" "ꯍꯣꯏ ꯃꯣꯏꯕꯥ꯫" ꯑꯅꯤꯗꯨ ꯆꯥꯛ ꯆꯥꯃꯤꯟꯅꯔꯦ꯫ ꯅꯨꯡꯊꯤꯜꯒꯤ ꯃꯇꯝꯅꯤ꯫ ꯍꯥꯟꯅꯒꯨꯝ ꯅꯨꯡꯁꯤ ꯃꯃꯥꯒꯤ ꯆꯥꯛ ꯄꯨꯗꯨꯅ ꯂꯥꯛꯏ꯫ ꯉꯥꯟꯕꯁꯤ ꯊꯕꯛ ꯑꯇꯣꯞꯄ ꯆꯠꯇ꯭ꯔꯦ꯫ ꯁꯨꯇꯤꯡ ꯑꯃꯒꯤ ꯌꯥꯝꯅ ꯀꯟꯅ ꯆꯤꯜꯂꯤ ꯈꯪꯂꯤꯕꯅꯤ꯫ ꯑꯗꯨ ꯑꯣꯏꯔꯕꯁꯨ ꯀꯣꯏꯌꯦꯡ ꯌꯦꯡꯉꯤ, ꯂꯩꯔꯝꯗꯣꯏ ꯃꯥꯟꯖꯩ, ꯑꯗꯨꯕꯨ ꯂꯩꯔꯝꯗꯦ꯫ ꯃꯃꯥꯒꯤ ꯃꯅꯥꯛꯇ ꯆꯪꯉꯛꯏ꯫ ꯅꯨꯄꯤ ꯑꯃꯅ, "ꯕꯦꯝ, ꯅꯪ ꯂꯥꯛꯂꯕ꯭ꯔꯣ?" "ꯍꯣꯏ, ꯏꯅꯦ꯫" "ꯃꯔꯝ ꯑꯣꯟꯊꯣꯛꯅ ꯃꯣꯛꯈ꯭ꯔꯦꯗꯀꯣ꯫ ꯏꯆꯥ ꯅꯨꯄꯥꯒ ꯂꯩꯔꯝꯃꯗꯤ ꯏꯃꯧ ꯑꯣꯏꯊꯣꯛꯀꯗꯕꯅꯤ꯫" "ꯅꯨꯄꯥ ꯃꯁꯥ ꯐꯕ, ꯃꯔꯝ ꯃꯣꯛꯄ ꯑꯃ ꯄꯣꯛꯂꯝꯃꯨ ꯌꯥꯗ꯭ꯔꯣ? ꯄꯣꯛꯂꯝꯗꯕ ꯑꯩꯅ ꯂꯥꯟꯕ ꯇꯥꯔꯗ꯭ꯔꯣ?" "ꯃꯥꯅꯤ, ꯏꯅꯦ꯫" ꯃꯃꯥꯒꯤ ꯃꯅꯥꯛꯇ ꯆꯪꯁꯤꯜꯂꯤ꯫ "ꯏꯃꯥ, ꯆꯥꯛ ꯆꯥꯔꯁꯤ ꯂꯥꯛꯑꯣ꯫" ꯃꯃꯥꯗꯨ ꯆꯪꯁꯤꯜꯂꯛꯏ꯫ ꯅꯨꯡꯁꯤ ꯃꯃꯥꯅ ꯆꯥꯛ ꯆꯥꯅꯕ ꯁꯤꯜꯂꯤ꯫ ꯁꯣꯝꯗꯅ ꯃꯄꯥꯟꯗ ꯒꯥꯔꯤ ꯑꯃꯨꯕ ꯅꯝꯕꯔ ꯊꯦꯠꯇꯕ ꯅꯨꯄꯥ ꯃꯔꯤꯃꯨꯛ ꯂꯩ, ꯒꯦꯠꯇꯨꯗ ꯃꯨꯟꯅ ꯌꯦꯡꯗꯨꯅ꯫ ꯅꯨꯄꯥ ꯑꯃꯅ, "ꯅꯥꯟꯊꯣꯛꯈꯤꯅꯤ, ꯃꯨꯟꯅ ꯌꯦꯡꯉꯨꯀꯣ꯫ ꯅꯥꯟꯊꯣꯛꯈꯤꯕ ꯌꯥꯕ ꯅꯠꯇꯦ꯫ ꯍꯦꯛ ꯅꯥꯟꯊꯣꯛꯈꯤꯕꯗ ꯁꯦꯜ ꯃꯥꯡꯉꯦ꯫ ꯁꯦꯜ ꯃꯥꯡꯕꯗ ꯅꯠꯇꯅ ꯅꯊ꯭ꯋꯥꯏꯁꯨ ꯊꯥꯗꯣꯏꯅꯤ꯫ ꯉꯥꯟꯕꯗꯣ ꯑꯃꯨꯛ ꯊꯦꯡꯅꯔꯗꯤ ꯀꯃꯥꯏ ꯇꯧꯅꯤ? ꯍꯦꯔꯥ, ꯃꯥꯗꯤ ꯁꯨꯇꯤꯡꯒꯤ ꯀꯟꯅ ꯇꯧꯔꯤ ꯍꯥꯏꯗꯨꯗꯤ, ꯑꯗꯨꯅ ꯂꯥꯛꯑꯣꯏ꯫ ꯃꯗꯨꯏ ꯅꯨꯄꯥꯗꯣ ꯀꯌꯥ ꯀꯩꯗꯧꯗꯦ꯫ ꯍꯦꯔꯥ, ꯐꯤꯂꯝ ꯀꯨꯝꯃꯦ ꯁꯤꯔꯣ ꯀꯤꯔꯤꯁꯦ? ꯑꯗꯨꯏ ꯅꯠꯇꯦꯗ, ꯃꯁꯥꯗꯣ ꯎꯗ꯭ꯔꯣ? ꯍꯦꯔꯥ, ꯃꯥ ꯃꯁꯥ ꯐꯩ, ꯑꯗꯨ ꯑꯩꯈꯣꯏꯁꯨ ꯃꯔꯤ ꯁꯨꯔꯤꯁꯤꯗꯤ꯫ ꯐꯤꯂꯝꯒꯤ ꯇꯥꯏꯞꯇ ꯃꯔꯤꯒ ꯑꯃꯒ ꯀꯅꯥꯅ ꯉꯝꯗꯧꯔꯤꯒꯦ? ꯔꯤꯌꯦꯜꯗꯗꯤꯅꯦ, ꯃꯗꯨ ꯌꯥꯔꯣꯏ꯫" ꯑꯁꯨꯝꯅ ꯃꯔꯤꯗꯨ ꯋꯥꯔꯤ ꯇꯧꯏ꯫ ꯑꯁꯨꯝꯅ ꯃꯤꯅꯤꯠ 20ꯃꯨꯛ ꯂꯩꯔꯕ ꯃꯇꯨꯡꯗ ꯅꯨꯡꯁꯤ ꯇꯤꯐꯤꯟ ꯑꯍꯥꯡꯕꯗꯨ ꯄꯥꯏꯔꯒ ꯊꯣꯛꯂꯛꯏ꯫ ꯃꯗꯨ ꯎꯕꯗꯒꯤ, "ꯍꯩ, ꯒꯥꯔꯤ ꯊꯧꯔꯣ!" ꯅꯨꯄꯥ ꯑꯃꯅ ꯒꯥꯔꯤ ꯊꯧꯕ ꯍꯧꯏ꯫ "ꯐꯣꯇꯣ ꯌꯦꯡꯉꯨ, ꯆꯨꯝꯃꯕ ꯍꯥꯏꯕꯗꯣ?" ꯅꯨꯄꯥ ꯑꯃꯅ, "ꯆꯨꯝꯃꯤ, ꯆꯨꯝꯃꯤ꯫ ꯁꯣꯏꯅꯅꯤꯀꯣ ꯑꯃꯨꯛ, ꯁꯣꯏꯗ꯭ꯔꯦ ꯍꯥꯏꯕꯅꯤꯅꯦ꯫" ꯅꯨꯡꯁꯤꯒꯤ ꯃꯅꯤꯡꯗ ꯇꯞꯂꯤ ꯇꯞꯂꯤ ꯊꯧꯏ꯫ ꯃꯤ ꯈꯔ ꯍꯥꯡꯕ ꯂꯝꯍꯥꯡ ꯑꯣꯏ ꯀꯩꯑꯣꯏ ꯇꯧꯕ ꯃꯐꯝ ꯑꯗꯨ ꯌꯧꯔꯛꯄꯗ, ꯒꯥꯔꯤ ꯑꯃꯨꯕꯗꯨ ꯅꯨꯡꯁꯤꯒꯤ ꯃꯅꯥꯛꯇ ꯈꯪꯈꯥꯝ ꯈꯥꯝꯖꯤꯜꯂꯤ꯫ ꯑꯗꯨꯒ ꯅꯨꯄꯥ ꯑꯅꯤ ꯀꯨꯝꯊꯔꯛꯇꯨꯅ ꯅꯨꯄꯤꯁꯤꯒꯤ ꯃꯅꯥꯇꯣꯟ ꯃꯦꯟꯁꯤꯟꯈ꯭ꯔꯦ꯫ ꯑꯗꯨꯒ ꯒꯥꯔꯤꯗ ꯍꯥꯞꯇꯨꯅ ꯌꯥꯝꯅ ꯊꯨꯅ ꯒꯥꯔꯤꯗꯨ ꯊꯧꯗꯨꯅ ꯆꯠꯈ꯭ꯔꯦ꯫ ꯇꯤꯐꯤꯟꯗꯨ ꯂꯝꯕꯤꯗꯨꯗ ꯃꯇꯣꯝ ꯇꯥꯗꯨꯅ ꯂꯩꯍꯧꯔꯦ꯫ ꯒꯥꯔꯤ ꯃꯅꯨꯡꯗ ꯅꯨꯡꯁꯤꯗꯨ ꯉꯥꯏꯍꯥꯛꯇꯤ ꯅꯥꯟꯊꯣꯛꯅꯕ ꯍꯣꯠꯅꯔꯝꯕꯅꯤ, ꯑꯗꯨꯕꯨ ꯃꯤꯅꯤꯠ ꯈꯔꯒꯤ ꯃꯇꯨꯡ ꯒ꯭ꯌꯥꯟ ꯃꯥꯡꯗꯨꯅ ꯅꯨꯄꯥ ꯑꯃꯒꯤ ꯄꯥꯝꯕꯣꯝꯗ ꯍꯥꯏꯊꯔꯛꯂꯦ꯫ ꯅꯨꯄꯥ ꯑꯃꯅ ꯀꯅꯥꯗꯅꯣ ꯑꯃ ꯀꯣꯜ ꯇꯧꯏ꯫ ꯑꯁꯣꯝꯗꯒꯤ ꯐꯠ ꯑꯗꯨꯝ ꯄꯥꯏꯔꯛꯏ꯫ "ꯄꯨꯖꯔꯛꯂꯦ, ꯃꯦꯗꯥꯝ꯫" ꯊꯣꯏ ꯅꯣꯛꯏ, ꯑꯗꯨꯕꯨ ꯋꯥ ꯉꯥꯡꯕ ꯌꯥꯗꯕꯅꯤꯅ ꯁꯤꯈꯛ ꯍꯥꯏꯔꯛꯏ꯫ "ꯇꯧꯔꯣ, ꯇꯧꯔꯣ꯫" ꯑꯗꯨꯒ ꯀꯣꯜꯗꯨ ꯀꯛꯈ꯭ꯔꯦ꯫ ꯗ꯭ꯔꯥꯏꯚꯔ ꯑꯗꯨꯅ, "ꯀꯔꯤ ꯍꯥꯏꯔꯤꯅꯣ? ꯃꯥ ꯂꯥꯛꯅꯤ ꯍꯥꯏꯔꯣ?" "ꯂꯥꯛꯑꯣꯏꯗ, ꯃꯤ ꯁꯨꯇꯤꯡ ꯇꯧꯔꯤꯗꯨꯗꯤ꯫" "ꯑꯗꯨꯗꯤ ꯀꯃꯥꯏ ꯇꯧꯕ?" "ꯃꯐꯝꯗꯨꯗ ꯄꯨꯔꯁꯤ, ꯑꯗꯨꯒ ꯊꯅꯝꯒꯗꯕꯅꯤ꯫" ꯗ꯭ꯔꯥꯏꯚꯔꯗꯨ ꯅꯣꯛꯏ꯫ "ꯃꯁꯛꯁꯤ ꯅꯨꯡꯁꯤꯅꯦ꯫" "ꯑꯗꯨꯅꯕꯨ ꯃꯗꯨꯒꯤ ꯅꯨꯄꯤ ꯊꯤꯌꯨ ꯌꯥꯗꯕ ꯅꯨꯄꯥꯗꯨꯅ ꯄꯥꯝꯃꯤꯕꯅꯤ꯫ ꯑꯔꯥꯏꯕ ꯅꯨꯄꯤꯗꯤ ꯅꯠꯇꯦ꯫ ꯑꯩꯈꯣꯏ ꯃꯦꯗꯥꯝ ꯄꯥꯝꯗꯕ ꯅꯨꯄꯥꯅ ꯅꯨꯄꯤꯁꯦ ꯄꯥꯝꯂꯕ ꯍꯥꯏꯕꯁꯤ ꯈꯜꯂꯣꯗꯅ꯫" "ꯀꯥꯏꯗꯅꯣ? ꯑꯩꯈꯣꯏ ꯃꯦꯗꯥꯝ ꯊꯣꯏꯗꯤ ꯁꯛꯀ ꯃꯔꯜꯒꯗꯪꯅꯤ ꯌꯥꯕ꯫" "ꯅꯨꯡꯁꯤꯕꯗ ꯁꯦꯟꯅ ꯂꯩꯕ ꯌꯥꯗꯦ, ꯁꯛꯇ ꯂꯩꯇꯦ ꯍꯥꯏꯗꯨꯅꯤ꯫ Love is blind."